ꯁꯤꯒꯤ ꯃꯊꯦꯜꯒꯤ ꯁꯦꯝ ꯁꯥꯅꯕ ꯃꯆꯜꯉꯩꯗꯨꯅꯤ ꯁꯤꯗ ꯂꯣꯏ ꯊꯝꯃꯦ ꯑꯗꯣ ꯁꯤꯒꯤ ꯃꯆꯜ ꯀꯩꯀꯥ ꯁꯦꯝꯃꯤꯉꯩ ꯊꯕꯛ ꯇꯧꯔꯤꯉꯩꯗꯀꯣ ꯊꯤꯟꯒꯤ ꯄꯨꯡ ꯑꯃ ꯇꯥꯁꯟꯈ꯭ꯔꯦꯕꯀꯣ ꯍꯣꯔꯦꯟ ꯆꯥꯕ ꯀꯩꯀꯥ ꯂꯣꯏꯔꯛꯄꯗꯗꯤ ꯄꯨꯡꯁꯦ ꯐꯖꯔꯅꯤ ꯃꯣꯔꯣꯛ ꯁꯤꯅ ꯍꯦꯟꯅ ꯃꯔꯨ ꯑꯣꯏꯕ ꯅꯨꯡꯁꯤꯗꯥꯛ ꯁꯤꯅ ꯂꯥꯁꯀꯤ ꯃꯁꯛꯇ ꯁꯨꯃꯥꯏꯅ ꯇꯧꯔ ꯂꯣꯏꯁꯤꯜꯂꯦ ꯃꯤꯈꯨꯞ ꯃꯨꯛꯕꯥꯡꯅ ꯃꯌꯥꯝ ꯄꯨꯟꯅ ꯏꯀꯣꯟꯅꯅ ꯈꯨꯔꯨꯝꯖꯔꯤ ꯉꯁꯤꯗꯤ ꯂꯐꯨ ꯏꯔꯣꯝꯕ ꯄꯨꯖꯔꯦ ꯈꯥꯖꯤꯡ ꯀꯥꯡꯉꯧꯅꯦ ꯉꯥ ꯑꯉꯧꯕꯅꯦ ꯕꯣꯔꯥꯁꯨ ꯌꯥꯎꯔꯦ ꯑꯗꯨꯒ ꯅꯍꯥꯟꯒꯤ ꯉꯥꯔꯦꯟꯗꯣ ꯕꯦꯜꯍꯧꯗꯦꯅꯀꯣ ꯉꯥꯔꯦꯟ ꯈꯤꯇꯪꯒ ꯍꯥꯞꯄꯦ ꯑꯗꯨꯒ ꯀꯣꯠꯅꯕꯅ ꯍꯋꯥꯏ ꯃꯇꯣꯟꯒ ꯄꯨꯖꯔꯦ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯂꯝꯗ ꯆꯥꯕꯅꯤꯅ ꯂꯥꯏꯒꯤ ꯈꯔ ꯊꯥꯗꯣꯛꯈ꯭ꯔꯒꯦ ꯑꯗꯨꯗꯤ ꯆꯥꯕ ꯍꯧꯖꯤꯜꯂꯛꯑꯒꯦ ꯀꯣꯠꯅꯕ ꯈꯤꯇꯪ ꯆꯠꯈ꯭ꯔꯒꯦ ꯁ꯭ꯋꯥꯏꯗ ꯃꯔꯣꯏꯒꯤ ꯃꯅꯝꯁꯤꯗꯤ ꯈꯥꯖꯤꯡ ꯀꯥꯡꯉꯧ ꯃꯍꯥꯎꯁꯦ ꯃꯨꯟꯖꯔꯦ ꯈꯔꯗꯤ ꯌꯥꯛꯂꯅꯤ ꯈꯪꯉꯦ
ꯉꯥꯔꯤꯡꯁꯦ ꯕꯦꯔꯥ ꯉꯥ ꯃꯀꯣꯛꯅ ꯉꯥꯛꯄꯅꯤꯀꯣ ꯄꯨꯡꯅ ꯊꯦꯡꯖꯜꯂꯛꯄꯅꯦ ꯒ꯭ꯌꯥꯟꯒ ꯇꯥꯗꯦ ꯉꯁꯤꯁꯦ ꯃꯔꯨꯅꯒ ꯆꯥꯐꯝ ꯈꯪꯗꯦ
ꯉꯥꯔꯧꯁꯦ ꯌꯥꯝꯅ ꯆꯝꯕ ꯆꯥꯗꯅ ꯈꯪꯗ꯭ꯔꯦ lagi kenal ꯑꯗꯨꯗꯤ ꯆꯥꯕꯁꯨ ꯂꯣꯏꯔꯕꯅꯦ ꯃꯊꯪ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ